ꯃꯌꯥꯝ ꯉꯁꯤ ꯑꯩꯈꯣꯏꯒꯤ ꯏꯆꯟ ꯉꯥꯟꯊꯣꯏꯒꯤ ꯍꯛꯆꯥꯡ ꯃꯅꯤꯄꯨꯔꯗ ꯀꯪꯂꯩꯄꯥꯛꯇ ꯄꯣꯔꯛꯑꯦ ꯍꯥꯏꯕꯗ ꯄꯥꯎ ꯐꯪꯕꯤꯔꯦꯀꯣ. ꯑꯗꯣ ꯃꯌꯥꯝ ꯑꯅꯝꯕꯅ ꯄꯨꯝꯅꯃꯛꯅ ꯂꯩ ꯀꯠꯄ ꯆꯠꯂꯤꯀꯣ. ꯑꯗꯣ ꯑꯩꯁꯨ ꯃꯅꯤꯄꯨꯔꯗ ꯂꯩꯔꯝꯃꯒꯗꯤ ꯂꯩ ꯀꯠꯄꯒꯤ ꯇꯟꯖꯥꯗꯣ ꯐꯪꯖꯔꯝꯒꯅꯤ, ꯑꯩꯁꯨ ꯌꯥꯝ ꯍꯔꯥꯎꯔꯝꯒꯅꯤꯅ ꯈꯜꯂꯦ. ꯑꯗꯨꯒ ꯑꯩꯅ ꯑꯥꯗ ꯂꯩꯇꯕꯅ ꯃꯔꯝ ꯑꯣꯏꯕꯅ ꯃꯌꯥꯝꯒꯤ ꯚꯤꯗꯤꯑꯣ ꯌꯦꯡꯉꯒ ꯅꯨꯡꯉꯥꯏꯇꯕ ꯐꯣꯡꯗꯣꯛꯄ ꯅꯠꯇꯅ ꯌꯥꯝ ꯅꯨꯡꯉꯥꯏꯇꯦ. ꯄꯨꯛꯅꯤꯡꯗ ꯍꯥꯏꯗꯤ ꯐꯨꯝꯃꯒ ꯉꯁꯤꯗꯤ ꯃꯥꯒꯤ ꯚꯤꯗꯤꯑꯣ ꯃꯌꯥꯝꯅ ꯂꯩ ꯆꯥꯏꯕ, ꯑꯗꯨꯒ ꯉꯥꯟꯊꯣꯏꯒꯤ ꯃꯃꯥ ꯕꯕꯥ ꯏꯆꯟ ꯏꯆꯦꯁꯤꯡꯅ ꯀꯞꯄ ꯎꯕꯗꯣ ꯊꯃꯣꯏ ꯁꯦꯡꯅ ꯅꯨꯡꯉꯥꯏꯇꯦ. ꯑꯗꯨꯕꯨ ꯑꯩ ꯏꯁꯥꯃꯛꯇꯤ ꯌꯥꯎ ꯐꯪꯗꯕꯅꯤꯅ ꯃꯌꯥꯝ ꯑꯩꯒꯤ ꯅꯨꯡꯁꯤꯔꯕ ꯏꯆꯤꯟ ꯏꯅꯥꯎ ꯃꯌꯥꯝꯅ ꯚꯤꯗꯤꯑꯣ ꯃꯌꯥꯝ ꯍꯥꯞꯀꯠꯂꯛꯑꯦ. ꯑꯗꯣ ꯑꯩꯒꯤ ꯅꯨꯡꯁꯤꯔꯕ ꯃꯔꯨꯞ ꯁꯤꯡꯖꯃꯩ 360 ꯑꯖꯤꯠꯅ ꯂꯥꯏꯚ ꯊꯥꯔꯛꯄꯗꯒꯤ ꯃꯥꯏ ꯚꯤꯗꯤꯑꯣꯁꯦ ꯎꯕꯗꯒꯤ ꯑꯩꯅ ꯉꯁꯤ ꯚꯤꯗꯤꯑꯣꯁꯦ ꯑꯩꯁꯨ ꯍꯥꯞꯆꯤꯜꯂꯛꯄꯅꯤ ꯃꯉꯣꯟꯗꯒꯤ ꯂꯧꯔꯒ. ꯑꯗꯣ ꯑꯩꯁꯨ ꯌꯥꯎꯔꯝꯃꯗꯤ ꯑꯩꯁꯨ ꯌꯥꯎꯖꯔꯝꯃꯅꯤꯅ ꯈꯜꯂꯦ. ꯑꯩꯅ ꯂꯩꯇꯕꯅꯤꯅ ꯑꯩ ꯌꯥꯎꯕ ꯐꯪꯗꯕꯁꯦ ꯌꯥꯝ ꯅꯨꯡꯉꯥꯏꯇꯦ. ꯏꯆꯟꯒꯤ ꯑꯔꯣꯏꯕ ꯃꯤꯀꯨꯞꯁꯦ ꯇꯁꯦꯡꯅ ꯑꯩ ꯌꯥꯝ ꯅꯨꯡꯁꯤ ꯏꯆꯟ, ꯀꯔꯤꯒꯤꯅꯣ ꯈꯪꯗꯦ. ꯄꯣꯛꯃꯤꯟꯅꯕ ꯅꯠꯇ꯭ꯔꯁꯨ ꯉꯁꯤꯗꯤ ꯊꯃꯣꯏꯗ ꯊꯨꯛ ꯂꯥꯎꯕ ꯐꯥꯎꯋꯦ. ꯑꯗꯨꯒ ꯂꯝꯕꯤ ꯃꯄꯥꯟꯗ ꯃꯌꯥꯝꯅ ꯂꯩ ꯆꯥꯏꯕꯒꯗꯣ ꯎꯕꯗ ꯑꯗꯨꯃꯥꯏꯅꯇꯪ ꯑꯣꯏꯔꯁꯨ ꯂꯦꯞꯄꯒ ꯆꯥꯏꯕ ꯐꯪꯖꯔꯝꯃꯗꯤ ꯍꯥꯏꯅ ꯄꯨꯛꯅꯤꯡꯗ ꯅꯨꯡꯉꯥꯏꯇꯕꯅ ꯊꯟꯗꯅ ꯍꯥꯏꯅꯤꯡꯉꯥꯏ ꯂꯩꯇꯅ ꯅꯨꯡꯉꯥꯏꯇꯦ ꯍꯥꯏꯇꯥꯔꯦ ꯃꯌꯥꯝ. ꯑꯗꯨꯅ ꯏꯆꯟ ꯉꯥꯟꯊꯣꯏꯒꯤ ꯍꯛꯆꯥꯡꯅ ꯉꯁꯤ ꯌꯧꯔꯛꯄꯁꯦ ꯊꯃꯣꯏꯁꯦ ꯌꯥꯝ ꯅꯨꯡꯉꯥꯏꯇꯦ. ꯑꯗꯨꯒ ꯃꯥꯒꯤ ꯐꯦꯃꯤꯂꯤꯗ ꯕꯕꯥ ꯑꯩꯈꯣꯏꯅ ꯀꯞꯄ ꯎꯕꯗꯣ ꯌꯥꯝ ꯊꯤ ꯅꯨꯡꯉꯥꯏꯇꯦ. ꯏꯆꯟ ꯉꯥꯟꯊꯣꯏꯅꯤꯀꯣ, ꯃꯍꯥꯛꯀꯤ ꯑꯄꯣꯛꯄ ꯃꯍꯥꯛꯀꯤ ꯃꯅꯥꯎꯅꯨꯄꯤ
Maninda. Maninga lagano. Maninga lagano. Hello.